ꯉꯁꯤꯗꯤ ꯈꯪꯃꯤꯟꯅꯁꯤ ꯂꯥꯏꯋꯥ ꯇꯤꯟꯋꯥ ꯑꯃꯁꯨꯡ ꯆꯍꯤ ꯃꯇꯥꯡꯒꯤ ꯐꯝꯒꯤ ꯑꯐ ꯐꯠꯇ ꯀꯌꯥꯁꯨ꯫ ꯑꯍꯥꯟꯕꯃꯛꯇꯗ ꯑꯩꯒꯤ ꯚ꯭ꯌꯨꯋꯔꯁ ꯃꯌꯥꯝꯕꯨ ꯑꯩꯒꯤ ꯌꯨꯇ꯭ꯌꯨꯕ ꯆꯦꯅꯦꯜ ꯑꯁꯤꯗ ꯑꯩꯅ ꯃꯌꯥꯝꯕꯨ ꯇꯔꯥꯝꯅ ꯑꯣꯛꯆꯔꯤ꯫ ꯑꯩꯒꯤ ꯚ꯭ꯌꯨꯋꯔꯁ ꯃꯌꯥꯝꯅ ꯑꯩꯒꯤ ꯌꯨꯇ꯭ꯌꯨꯕ ꯆꯦꯅꯦꯜ ꯑꯁꯤꯕꯨ ꯂꯥꯏꯛ, ꯁꯤꯌꯔ ꯑꯃꯁꯨꯡ ꯁꯕꯁꯀ꯭ꯔꯥꯏꯕ ꯇꯧꯕꯤꯗꯨꯅ ꯑꯩꯕꯨ ꯊꯧꯅꯥ ꯍꯥꯞꯀꯠꯄꯤꯕꯒꯤꯗꯃꯛ ꯃꯌꯥꯝꯕꯨ ꯑꯩꯅ ꯍꯟꯅ ꯍꯟꯅ ꯊꯥꯒꯠꯆꯔꯤ꯫ ꯃꯩꯇꯩ ꯑꯩꯈꯣꯏꯒꯤ ꯏꯄꯥ ꯏꯄꯨ, ꯑꯍꯜ ꯂꯃꯟ, ꯑꯣꯖꯥ ꯒꯨꯔꯨꯁꯤꯡꯅ ꯊꯝꯕꯤꯔꯝꯕ ꯀꯌꯥꯁꯤ ꯃꯥꯡꯈꯤꯗꯅꯕ ꯍꯣꯠꯅꯕ ꯇꯉꯥꯏ ꯐꯗꯦ꯫ ꯀꯪꯂꯩ ꯃꯩꯇꯩ ꯑꯩꯈꯣꯏꯒꯤ ꯄꯥꯔꯤ ꯄꯨꯔꯤꯒꯤ ꯑꯣꯏꯕ ꯑꯃꯁꯨꯡ ꯑꯃꯥꯏꯂꯣꯟꯒꯤ ꯑꯣꯏꯕ ꯀꯌꯥꯁꯤ ꯃꯥꯡꯈꯤꯗꯅꯕ ꯑꯃꯁꯨꯡ ꯃꯥꯂꯦꯝꯗ ꯂꯩꯔꯤꯕ ꯃꯩꯇꯩ ꯃꯆꯥ ꯀꯪꯂꯩꯆꯥ ꯈꯨꯗꯤꯡꯃꯛ ꯈꯪꯃꯤꯟꯅꯁꯤ, ꯌꯣꯛꯈꯠꯃꯤꯟꯅꯁꯤ ꯍꯥꯏꯗꯨꯅ ꯑꯩꯅ ꯑꯣꯖꯥ ꯒꯨꯔꯨꯁꯤꯡꯗꯒꯤ ꯇꯥꯟꯖꯔꯛꯄ, ꯐꯪꯖꯔꯛꯄ, ꯈꯪꯖꯔꯛꯄ ꯀꯌꯥ ꯑꯁꯤꯕꯨ ꯃꯌꯥꯝꯒꯤ ꯃꯐꯝꯗ ꯊꯝꯖꯕ ꯌꯥꯕ ꯈꯔ ꯊꯝꯖꯒꯦ꯫ ꯑꯩꯅ ꯌꯥꯝꯅ ꯈꯪꯉꯤ ꯍꯩ ꯍꯥꯏꯕꯒꯤ ꯋꯥꯐꯝꯗꯤ ꯅꯠꯆꯗꯦ꯫ ꯑꯩꯒꯤ ꯄꯥꯟꯗꯝꯗꯤ ꯃꯩꯇꯩ ꯃꯆꯥ ꯀꯪꯂꯩꯆꯥ ꯑꯩꯈꯣꯏꯒꯤ ꯏꯄꯥ ꯏꯄꯨ, ꯑꯣꯖꯥ ꯒꯨꯔꯨ, ꯃꯥꯏꯆꯧ ꯃꯥꯏꯅꯧ, ꯑꯈꯪ ꯑꯍꯩ ꯀꯌꯥꯅ ꯇꯨꯡꯒꯤ ꯆꯥꯔꯣꯜ ꯁꯨꯔꯣꯜꯁꯤꯡꯒꯤꯗꯃꯛ ꯊꯝꯕꯤꯔꯝꯕ ꯀꯌꯥ ꯑꯁꯤ ꯃꯥꯡꯈꯤꯗꯅꯕꯈꯛ ꯄꯥꯟꯗꯝ ꯊꯝꯗꯨꯅ ꯃꯌꯥꯝꯒꯤ ꯃꯐꯝꯗ ꯊꯝꯖꯕꯅꯤ, ꯐꯣꯡꯗꯣꯛꯆꯕꯅꯤ꯫ ꯑꯁꯤꯗ ꯑꯩꯅ ꯃꯌꯥꯝꯒꯤ ꯃꯐꯝꯗ ꯊꯝꯖꯔꯤꯕ ꯀꯌꯥ ꯑꯁꯤꯗ ꯁꯣꯏꯈꯤꯕ, ꯂꯥꯟꯈꯤꯕ, ꯋꯥꯍꯩ ꯀꯥꯔꯜ ꯆꯠꯈꯤꯕ, ꯍꯥꯏꯔꯣꯏꯗꯕ ꯍꯥꯏꯈꯤꯕ, ꯍꯥꯏꯒꯗꯕꯅ ꯍꯥꯏꯍꯧꯗꯕꯅꯆꯤꯡꯕ ꯀꯌꯥ ꯌꯥꯎꯔꯕꯁꯨ, ꯃꯩꯇꯩ ꯃꯆꯥ ꯀꯪꯂꯩꯆꯥ ꯑꯃꯅꯤ ꯈꯜꯂꯒ ꯉꯥꯛꯄꯤꯌꯨ ꯍꯥꯏꯅ ꯑꯩꯅ ꯃꯌꯥꯝꯒꯤ ꯃꯐꯝꯗ ꯍꯟꯅ ꯍꯟꯅ ꯈꯨꯔꯨꯝꯖꯔꯤ꯫ ꯈꯪꯃꯤꯟꯅꯔꯁꯤ, ꯏꯃꯨꯡ ꯃꯅꯨꯡ ꯃꯍꯤ ꯂꯥꯡꯕ ꯑꯃꯁꯨꯡ ꯑꯉꯥꯎꯕ ꯐꯅꯕ꯫ ꯂꯥꯏꯋꯥꯗꯤ ꯍꯨꯡ ꯉꯥ ꯌꯦꯡ ꯁꯧ, ꯁ꯭ꯔꯤꯡ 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 ꯁ꯭ꯔꯤꯡ, ꯆꯠꯅꯐꯝꯗꯤ ꯑꯁꯤꯒꯤ ꯂꯥꯏꯋꯥ ꯀꯥꯡꯂꯣꯟ ꯑꯁꯤ ꯃꯤꯅ ꯍꯤꯀꯥꯞ ꯌꯥꯏꯀꯥꯞ ꯇꯧꯕ, ꯂꯥꯏ ꯊꯥꯖꯤꯜꯂꯛꯇꯨꯅ ꯉꯥꯎꯕ ꯐꯅꯕ ꯂꯥꯏꯋꯥ ꯀꯥꯡꯂꯣꯟꯅꯤ꯫ ꯍꯪꯒꯥꯝ ꯃꯔꯨꯅꯦ, ꯌꯥꯏꯉꯪꯅꯦ, ꯆꯦꯡꯅꯦ, ꯄꯣꯠꯂꯝ ꯑꯍꯨꯝ ꯑꯁꯤ ꯐꯨꯡꯒꯥ ꯂꯥꯏꯔꯨꯗ ꯅꯠꯇ꯭ꯔꯒ ꯏꯃꯨꯡꯒꯤ ꯀꯥꯔꯟꯗ ꯀꯣꯜ ꯑꯃꯗ ꯍꯥꯞꯂꯒ ꯑꯁꯤꯒꯤ ꯂꯥꯏꯋꯥ ꯑꯁꯤ ꯁꯣꯜꯂ ꯁꯣꯜꯂꯒ ꯃꯩ ꯊꯥꯎꯋꯣ꯫ ꯃꯤꯅ ꯂꯥꯏ ꯊꯥꯔꯛꯄ, ꯄꯣꯠꯁꯦꯝ ꯊꯧꯔꯥꯡ ꯇꯧꯔꯛꯄ ꯍꯟꯈꯤꯕꯅꯦ, ꯆꯦꯟꯈꯤꯕꯅꯦ, ꯑꯉꯥꯎꯕꯁꯨ ꯐꯕꯅꯦ꯫ ꯑꯗꯨꯗꯤ ꯑꯃꯨꯛ ꯈꯪꯃꯤꯟꯅꯔꯁꯤ, ꯑꯄꯣꯏꯕ ꯊꯥꯖꯤꯟꯗꯨꯅ ꯉꯥꯎꯕ ꯐꯅꯅꯕ꯫ ꯂꯥꯏꯋꯥꯗꯤ ꯁꯅꯥꯃꯍꯤ ꯍꯧꯁꯦ, ꯐꯤꯍꯧꯁꯦ, ꯀꯨꯝꯍꯤ ꯀꯨꯝꯐꯥ ꯍꯥꯏ ꯇꯨꯞꯄ ꯀꯥꯂꯥ ꯑꯅꯤꯈꯛ ꯄꯜꯂꯨ ꯒꯨꯔꯨꯒꯤ ꯌꯥꯊꯪꯅꯤ꯫ ꯑꯁꯤꯒꯤ ꯂꯥꯏꯋꯥ ꯀꯥꯡꯂꯣꯟ ꯑꯁꯤ ꯃꯤꯅ ꯂꯩꯃꯔꯦꯜ ꯑꯄꯣꯏꯕ ꯊꯥꯖꯤꯟꯕ, ꯃꯁꯥꯗ ꯅꯤꯛꯇꯨꯅ ꯁꯣꯔ ꯊꯕꯦꯠ ꯊꯕꯦꯠ ꯍꯣꯟꯕ ꯐꯅꯕ ꯂꯥꯏꯋꯥ ꯀꯥꯡꯂꯣꯟꯅꯤ꯫ ꯃꯤꯅ ꯂꯩꯃꯔꯦꯜ ꯑꯄꯣꯏꯕ ꯊꯥꯖꯤꯟꯗꯨꯅ ꯉꯥꯎꯕ, ꯃꯁꯥ ꯅꯤꯛꯇꯨꯅ ꯁꯣꯔ ꯊꯕꯦꯠ ꯊꯕꯦꯠ ꯍꯣꯟꯗꯨꯅ ꯅꯥꯔꯕꯗꯤ, ꯑꯁꯤꯒꯤ ꯂꯥꯏꯋꯥ ꯑꯁꯤ ꯃꯁꯥꯗ ꯁꯣꯜꯂ ꯁꯣꯜꯂꯒ ꯀꯥꯝꯁꯤꯜꯂꯨ꯫ ꯑꯃꯨꯛ ꯑꯃꯨꯛꯇ 11ꯔꯛ ꯇꯧꯋꯣ, ꯅꯣꯡꯃꯗ ꯑꯍꯨꯝꯂꯛ ꯇꯧꯋꯣ, ꯐꯕꯅꯦ꯫ ꯑꯃꯨꯛ ꯈꯪꯃꯤꯟꯅꯔꯁꯤ, ꯂꯥꯏꯃꯟꯅꯆꯤꯡꯕ ꯑꯃꯁꯨꯡ ꯑꯄꯣꯝꯕ ꯐꯅꯕ꯫ ꯂꯥꯏꯋꯥꯗꯤ ꯊꯥꯡꯖꯤꯡꯅ ꯊꯥꯡꯖ ꯄꯣꯛꯏ, ꯊꯥꯡꯖꯅ ꯊꯥꯡꯖꯤꯡ ꯄꯣꯛꯏ꯫ ꯀꯥꯂꯤ ꯆꯤꯛꯎ, ꯀꯥꯂꯤ ꯀꯪꯉꯨ, ꯆ꯭ꯔꯤꯛ ꯆ꯭ꯔꯤꯛ ꯆ꯭ꯔꯤꯛ, ꯊꯔꯛ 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 ꯍꯥꯏꯊꯔꯨ, ꯍꯥꯏꯊ, ꯒꯨꯔꯨꯒꯤ ꯌꯥꯊꯪꯅꯤ, ꯍꯥꯏꯊ꯫ ꯈꯝꯂꯥꯡꯕ ꯅꯪꯒꯤ ꯅꯃꯤꯡꯗꯤ ꯃꯩ ꯆꯥꯛꯈꯥꯕ, ꯅꯨꯡꯁꯤꯠ ꯆꯥꯛꯈꯥꯕꯤ, ꯆꯥꯛꯈꯥꯕ ꯃꯩ ꯀꯧꯏ꯫ ꯒꯨꯔꯨ ꯁꯤꯗꯕꯒꯤ ꯌꯥꯊꯪꯅꯤ, ꯍꯥꯏꯊꯔꯣ, ꯍꯥꯏꯊꯔꯣ, ꯍꯥꯏꯊ꯫ ꯆꯠꯅꯐꯝꯗꯤ ꯑꯁꯤꯒꯤ ꯂꯥꯏꯋꯥ ꯀꯥꯡꯂꯣꯟ ꯑꯁꯤ ꯇꯥꯏꯕꯪꯒꯤ ꯍꯛꯆꯥꯡꯗ ꯂꯩꯕ ꯂꯥꯏꯃꯟꯅꯆꯤꯡꯕ ꯑꯄꯣꯝꯕ ꯈꯨꯗꯤꯡꯃꯛ ꯐꯅꯕ ꯂꯥꯏꯋꯥ ꯀꯥꯡꯂꯣꯟꯅꯤ꯫ ꯑꯁꯤꯒꯤ ꯂꯥꯏꯋꯥ ꯑꯁꯤ ꯂꯥꯏꯃꯜ ꯀꯥꯡꯕ ꯑꯄꯣꯝꯕ ꯂꯩꯕꯗ ꯁꯣꯜꯂ ꯁꯣꯜꯂꯒ ꯃꯉꯥꯔꯛ ꯀꯥꯝꯃꯨ, ꯐꯠꯇ꯭ꯔꯤꯕ ꯐꯥꯎꯕ ꯇꯧꯋꯣ, ꯌꯥꯝꯅ ꯐꯕꯅꯦ, ꯀꯥꯟꯅꯕꯅꯦ꯫ ꯑꯃꯨꯛ ꯈꯪꯃꯤꯟꯅꯔꯁꯤ꯫ ꯈꯨꯠꯂꯥꯏ ꯊꯥꯡ ꯇꯦꯟꯅ ꯁꯣꯛꯄꯗꯒꯤ ꯆꯣꯛꯊꯕ, ꯁꯣꯟꯊꯕ ꯀꯣꯛꯅꯅꯕ ꯐꯅꯅꯕꯁꯨ꯫ ꯇꯤꯡꯅ ꯂꯨ ꯄꯣꯛꯑꯦ, ꯂꯨꯅ ꯇꯣꯡ ꯄꯣꯛꯑꯦ, ꯇꯣꯡꯅ ꯁꯤꯡꯂꯤ ꯄꯣꯛꯑꯦ, ꯁꯤꯡꯂꯤꯅ ꯎꯟ ꯄꯣꯛꯑꯦ, ꯎꯟꯅ ꯇꯨ ꯄꯣꯛꯑꯦ꯫ ꯇꯤꯡꯁꯝ, ꯂꯨꯁꯝ, ꯎꯟꯁꯝ, ꯇꯨꯁꯝ, ꯇꯨꯕꯤ, ꯇꯤꯡꯂꯤ ꯇꯠ, ꯇꯤꯡꯂꯤ ꯁꯝ, ꯂꯥꯏꯔꯦꯟ ꯌꯥꯡꯂꯤ ꯇꯠ, ꯌꯥꯡꯂꯤ ꯁꯝ, ꯈꯨꯅꯝꯅꯦ, ꯏꯅꯝꯅꯦ, ꯈꯨꯖꯦꯡꯅꯦ, ꯈ꯭ꯋꯥꯡꯖꯦꯡꯅꯦ, ꯌꯦꯠꯇꯤꯡ, ꯀꯣꯔꯤꯇꯤꯡ, ꯒꯨꯔꯨꯒꯤ ꯌꯥꯊꯪꯅꯤ꯫ ꯆꯟꯅꯐꯝꯗꯤ, ꯑꯁꯤꯒꯤ ꯂꯥꯏꯋꯥ ꯀꯥꯡꯂꯣꯟ ꯑꯁꯤ ꯊꯥꯡ ꯇꯥ, ꯈꯨꯠꯁꯨ ꯈꯨꯠꯂꯥꯏꯅ ꯁꯣꯛꯄꯒꯤ ꯆꯣꯛꯊꯕ, ꯈ꯭ꯋꯥꯡ ꯌꯥꯡꯂꯦꯟ ꯅꯥꯕ, ꯑꯔꯦꯡ ꯑꯊꯦꯡ ꯇꯧꯕ ꯐꯅꯕ ꯂꯥꯏꯋꯥ ꯀꯥꯡꯂꯣꯟꯅꯤ꯫ ꯏꯁꯤꯡꯗ ꯑꯁꯤꯒꯤ ꯂꯥꯏꯋꯥ ꯑꯁꯤ ꯇꯔꯦꯠꯂꯛ ꯍꯟꯅ ꯍꯟꯅ ꯁꯣꯜꯂ ꯁꯣꯜꯂꯒ ꯇꯩꯌꯨ, ꯊꯛꯎ, ꯐꯕꯅꯦ, ꯌꯥꯝꯅ ꯀꯥꯟꯅꯕꯅꯦ, ꯆꯣꯛꯊꯕ ꯐꯕꯅꯦ꯫ ꯑꯃꯨꯛ ꯈꯪꯃꯤꯟꯅꯔꯁꯤ, ꯇꯥꯏꯕꯪꯒꯤ ꯍꯛꯆꯥꯡꯗ ꯄꯣꯝꯕ ꯘꯤ ꯊꯨꯡꯕ ꯐꯅꯅꯕ꯫ ꯂꯥꯏꯋꯥꯗꯤ ꯁꯣꯔꯥꯔꯦꯟꯒꯤ ꯕꯖ꯭ꯔꯅ ꯇꯥꯔꯕꯗꯤ ꯎꯗ ꯇꯥꯔꯕꯁꯨ ꯎ ꯀꯥꯏ, ꯋꯥꯗ ꯇꯥꯔꯕꯁꯨ ꯋꯥ ꯀꯥꯏ, ꯂꯐꯨꯗ ꯇꯥꯔꯕꯁꯨ ꯂꯐꯨ ꯀꯥꯏ꯫ ꯕꯖ꯭ꯔ ꯅꯪꯅ ꯈꯥꯏꯕꯒꯨꯝ ꯈꯥꯏꯊꯕꯤꯔꯣ꯫ ꯅꯠꯇ꯭ꯔꯒꯅ ꯑꯅꯤꯁꯨꯕ ꯂꯥꯏꯋꯥꯗꯤ, ꯘꯤ ꯅꯪꯒꯤ ꯅꯃꯤꯡꯗꯤ ꯇꯨꯝ ꯀꯧꯏ, ꯇꯨꯝꯊꯕꯤꯔꯣ, ꯒꯨꯔꯨꯒꯤ ꯌꯥꯊꯪꯅꯤ, ꯁꯦꯠ ꯀꯥꯏꯌꯨ, ꯈꯥꯏꯕꯣꯛ ꯀꯥꯏꯌꯨ꯫ ꯆꯟꯅꯐꯝꯗꯤ, ꯑꯁꯤꯒꯤ ꯂꯥꯏꯋꯥ ꯀꯥꯡꯂꯣꯟ ꯑꯁꯤ ꯑꯅꯤ ꯑꯁꯤꯒꯤ ꯆꯟꯅꯐꯝ ꯆꯞ ꯃꯥꯟꯅꯩꯌꯦ꯫ ꯑꯁꯤꯒꯤ ꯂꯥꯏꯋꯥ ꯀꯥꯡꯂꯣꯟ ꯑꯁꯤ ꯇꯥꯏꯕꯪꯒꯤ ꯁꯥ ꯉꯥꯒꯤ ꯍꯛꯆꯥꯡꯗ ꯘꯤ ꯊꯨꯡꯕ ꯐꯅꯕ ꯂꯥꯏꯋꯥ ꯀꯥꯡꯂꯣꯟꯅꯤ꯫ ꯘꯤ ꯊꯨꯡꯕꯗ ꯑꯌꯨꯛ ꯈꯣꯡ ꯂꯩꯄꯥꯛ ꯇꯥꯗ꯭ꯔꯤꯉꯩꯗ ꯑꯁꯤꯒꯤ ꯂꯥꯏꯋꯥ ꯑꯁꯤ ꯇꯔꯦꯠꯂꯛ ꯍꯟꯅ ꯍꯟꯅ ꯁꯣꯜꯂ ꯁꯣꯜꯂꯒ ꯁꯣꯔꯅ ꯀꯥꯝꯃꯨ, ꯐꯕꯅꯦ, ꯌꯥꯝꯅ ꯀꯥꯟꯅꯕꯅꯦ꯫ ꯑꯉꯥꯡꯁꯤꯡꯒꯤ ꯑꯍꯟꯒꯤ ꯇꯤꯟꯖꯨꯝ ꯈꯅꯥꯡꯅꯕ ꯐꯅꯅꯕꯒꯤ ꯀꯥꯡꯂꯣꯟꯁꯨ ꯑꯃꯨꯛ ꯈꯪꯃꯤꯟꯅꯁꯤ꯫ ꯂꯥꯏꯋꯥꯗꯤ ꯁꯥꯒꯤ ꯉꯥꯒꯤ ꯃꯆꯤꯟꯗꯤ ꯍꯥꯎꯅꯥꯅ ꯃꯦꯜꯂꯤ, ꯇꯥꯏꯕꯪ ꯃꯤꯒꯤ ꯃꯆꯤꯟꯗꯤ ꯄꯦꯔꯨꯛꯅ ꯃꯦꯜꯂꯤ, ꯄꯦꯔꯨꯛ ꯄꯦꯅꯥꯏꯅ ꯃꯦꯜꯂꯤ꯫ ꯍꯨꯡ ꯀ꯭ꯂꯤꯡ ꯁ꯭ꯋꯥꯍꯥ꯫ ꯆꯠꯅꯐꯝꯗꯤ ꯑꯁꯤꯒꯤ ꯂꯥꯏꯋꯥ ꯀꯥꯡꯂꯣꯟ ꯑꯁꯤ ꯇꯤꯟꯖꯨꯝ ꯈꯅꯥꯡꯅꯕ, ꯇꯤꯜ ꯀꯥꯡꯕ, ꯇꯤꯜꯒꯤ ꯂꯥꯏꯅꯥ ꯐꯥꯅꯕ ꯂꯥꯏꯋꯥ ꯀꯥꯡꯂꯣꯟꯅꯤ꯫ ꯄꯦꯔꯨꯛ ꯃꯅꯥ ꯇꯔꯦꯠ ꯁꯣꯔ ꯍꯣꯟꯗꯅ ꯊꯠꯂꯒ ꯑꯁꯤꯒꯤ ꯂꯥꯏꯋꯥ ꯑꯁꯤ ꯑꯍꯨꯝꯂꯛ ꯁꯣꯜꯂ ꯁꯣꯜꯂꯒ ꯆꯥꯋꯣ꯫ ꯑꯉꯥꯡꯗꯗꯤ ꯁꯨꯒꯥꯏꯔꯒ ꯃꯍꯤ ꯂꯧꯔꯒ ꯃꯍꯤ ꯑꯗꯨꯗ ꯑꯍꯨꯝꯂꯛ ꯁꯣꯜꯂꯒ ꯄꯤꯊꯛꯎ꯫ ꯌꯥꯝꯅ ꯐꯕꯅꯦ, ꯀꯥꯟꯅꯕꯅꯦ꯫ ꯑꯃꯨꯛ ꯈꯪꯃꯤꯟꯅꯔꯁꯤ ꯏꯔꯥꯏ ꯈꯣꯡꯂꯥꯏ ꯐꯥꯅꯅꯕꯒꯤ ꯃꯔꯝꯁꯨ꯫ ꯂꯥꯏꯋꯥꯗꯤ ꯂꯩꯀꯪ ꯆꯤ, ꯂꯩꯀꯪ ꯂꯥꯕ, ꯆꯤꯔꯥꯏ ꯇꯥꯡꯕ, ꯍꯣ ꯀꯪꯉꯣ, ꯍꯣ ꯀꯪꯉꯣ, ꯍꯣ ꯀꯪꯉꯣ, ꯒꯨꯔꯨꯒꯤ ꯌꯥꯊꯪꯅꯤ꯫ ꯆꯠꯅꯐꯝꯗꯤ ꯑꯁꯤꯒꯤ ꯂꯥꯏꯋꯥ ꯀꯥꯡꯂꯣꯟ ꯑꯁꯤ ꯏꯔꯥꯏ ꯈꯣꯡꯂꯥꯏꯅ ꯅꯥꯕ, ꯂꯥꯏꯒꯤ ꯅꯨꯡꯁꯤꯠꯅ ꯎꯟꯁꯥꯗ ꯑꯅꯥꯕ ꯄꯤꯕ, ꯃꯊꯥ ꯃꯊꯥ ꯑꯃꯗꯤ ꯆꯕꯥꯛ ꯆꯕꯥꯛꯅ ꯄꯣꯝꯈꯠꯅ ꯅꯥꯕ, ꯍꯥꯀꯠꯆꯕ ꯐꯅꯕ ꯂꯥꯏꯋꯥ ꯀꯥꯡꯂꯣꯟꯅꯤ꯫ ꯏꯜ ꯃꯆꯦꯠ ꯁꯦꯒꯥꯏꯕ ꯑꯃꯗ ꯑꯁꯤꯒꯤ ꯂꯥꯏꯋꯥ ꯑꯁꯤ ꯁꯣꯜꯂ ꯁꯣꯜꯂꯒ ꯇꯛꯎ, ꯍꯟꯅ ꯍꯟꯅ ꯁꯣꯜꯂ ꯁꯣꯜꯂꯒ ꯇꯛꯎ꯫ ꯑꯗꯨꯒ ꯑꯅꯥꯕ ꯃꯐꯝꯗꯁꯨ ꯍꯟꯅ ꯍꯟꯅ ꯂꯥꯏꯋꯥ ꯑꯁꯤ ꯁꯣꯜꯂꯨ, ꯐꯕꯅꯦ, ꯀꯥꯟꯅꯕꯅꯦ꯫ ꯑꯁꯤꯒꯤ ꯃꯈꯥ ꯇꯥꯊꯔꯛꯄꯗ ꯑꯃꯨꯛ ꯈꯪꯃꯤꯟꯅꯁꯤ, ꯇꯥꯏꯕꯪꯒꯤ ꯃꯤꯑꯣꯏꯕꯒꯤ ꯆꯍꯤ ꯃꯇꯥꯡꯒꯤ ꯀꯔꯤ ꯀꯔꯝꯕ ꯐꯝꯅꯣ, ꯑꯗꯨꯒ ꯆꯍꯤ ꯃꯇꯥꯡꯒꯤ ꯃꯇꯨꯡ ꯏꯟꯅ ꯐꯝ ꯐꯝꯒꯤ ꯑꯐ ꯐꯠꯇ ꯀꯌꯥꯕꯨꯁꯨ ꯑꯃꯨꯛ ꯃꯈꯥ ꯇꯥꯅ ꯈꯪꯃꯤꯟꯅꯁꯤ꯫ ꯃꯤꯑꯣꯏꯕꯒꯤ ꯆꯍꯤ ꯃꯇꯥꯡꯒꯤ ꯐꯝ ꯑꯁꯤꯗ ꯑꯩꯅ ꯃꯈꯥꯗ ꯊꯥꯖꯔꯤꯕ ꯑꯁꯤꯗ ꯎꯠꯆꯔꯤ꯫ ꯃꯊꯛꯇ ꯄꯤꯔꯤꯕ ꯅꯨꯄꯥ ꯍꯥꯏꯅ ꯊꯥꯔꯤꯕ ꯑꯁꯤꯅ ꯅꯨꯄꯥꯒꯤ ꯐꯝꯅꯤ, ꯆꯍꯤ ꯃꯇꯥꯡꯒꯤ꯫ ꯑꯗꯨꯒ ꯃꯈꯥꯗꯅ ꯅꯨꯄꯤ ꯍꯥꯏꯗꯨꯅ ꯊꯥꯔꯤꯕ ꯑꯁꯤ ꯄꯔꯦꯡ ꯑꯁꯤꯗ ꯌꯦꯡꯂꯒ ꯆꯍꯤ ꯃꯇꯥꯡꯒꯤ ꯃꯇꯨꯡ ꯏꯟꯅ ꯀꯔꯤ ꯐꯝꯗ ꯐꯝꯃꯤꯕꯅꯣ ꯍꯥꯏꯕ ꯀꯌꯥꯗꯨꯁꯨ ꯃꯌꯥꯝꯅ ꯑꯗꯨꯝ ꯈꯪꯕꯤꯕ ꯌꯥꯒꯅꯤꯌꯦ꯫ ꯆꯍꯤ ꯃꯇꯥꯡꯒꯤ ꯃꯇꯨꯡ ꯏꯟꯅ ꯅꯨꯄꯥ ꯅꯨꯄꯤꯒꯤ ꯐꯝꯗꯤ ꯈꯔ ꯈꯖꯤꯛ ꯆꯦꯟꯅꯩ꯫ ꯑꯗꯨꯒ ꯁꯥ ꯑꯗꯨꯒ ꯃꯥ ꯃꯥꯒꯤ ꯐꯝꯗꯨꯒꯤ ꯃꯇꯨꯡ ꯏꯟꯅ, ꯃꯥ ꯃꯥꯅ ꯐꯝꯂꯤꯕ ꯐꯝꯗꯨꯒꯤ ꯃꯥꯒꯤ ꯑꯐ ꯐꯠꯇꯗꯤ ꯅꯨꯄꯥ ꯅꯨꯄꯤ ꯆꯞ ꯃꯥꯟꯅꯩꯌꯦ꯫ ꯑꯃꯨꯛ ꯀꯩꯒꯤ ꯐꯝꯒꯤ ꯃꯇꯥꯡꯗ ꯈꯪꯃꯤꯟꯅꯁꯤ꯫ ꯁꯥꯗꯣꯡꯕ ꯂꯥꯏꯗꯤ ꯅꯣꯡꯄꯣꯛ ꯑꯄꯥꯟꯕ ꯀꯧꯏ꯫ ꯀꯩꯒꯤ ꯃꯃꯤꯡꯅ ꯇꯦꯅꯣꯏ ꯀꯧꯋꯦ꯫ ꯀꯩꯗ ꯐꯝꯕꯒꯤ ꯌꯦꯛꯅꯕ ꯊꯥꯗꯤ ꯐꯥꯏꯔꯦꯜ, ꯂꯝꯇꯥ, ꯀꯥꯂꯦꯟ ꯊꯥ ꯑꯍꯨꯝ ꯑꯁꯤꯅꯤ꯫ ꯃꯇꯝ ꯑꯁꯤꯗ ꯑꯅꯥ ꯑꯌꯦꯛ, ꯋꯥꯊꯣꯛ ꯂꯥꯊꯣꯛ, ꯂꯥꯟꯊꯣꯛ ꯅꯪꯒꯜꯂꯤ, ꯄꯣꯠ ꯆꯩꯅꯆꯤꯡꯕ ꯃꯥꯡꯒꯜꯂꯤ, ꯌꯩꯈꯥꯏꯕ ꯌꯥꯝꯒꯜꯂꯤ꯫ ꯆꯦꯛꯁꯤꯟꯅ ꯂꯩꯌꯨ, ꯋꯥꯈꯜ ꯇꯌꯥꯡ ꯇꯌꯥꯡꯉꯦ, ꯃꯤꯅ ꯅꯨꯡꯁꯤꯗꯦ, ꯃꯤꯅ ꯀꯤ ꯇꯨꯀꯠꯆꯩ, ꯀꯩꯒꯨꯝꯅ ꯈꯜꯂꯤ, ꯀꯨꯆꯨ ꯃꯨꯔꯕꯁꯨ ꯉꯧꯔꯕꯁꯨ, ꯃꯥꯏ ꯄꯥꯛꯄ, ꯃꯃꯥꯏ ꯄꯪꯕ, ꯃꯌꯥ ꯆꯧꯕ, ꯃꯃꯤꯠ ꯂꯥꯎꯕ ꯃꯤꯁꯤꯡꯒ ꯇꯤꯟꯅꯕ, ꯈꯠꯅꯕ ꯐꯠꯇꯦ꯫ ꯃꯌꯦꯛ ꯅꯥꯏꯕ, ꯆꯥꯎꯔꯥꯡ ꯂꯥꯡꯕꯒꯨꯝꯕ ꯃꯆꯨꯒꯤ ꯄꯣꯠ ꯆꯪꯉꯛꯄ ꯐꯠꯇꯦ꯫ ꯁꯥ ꯁꯟ ꯂꯩꯕ ꯐꯠꯇꯦ꯫ ꯌꯨꯝ ꯀꯩꯅꯆꯤꯡꯕ ꯁꯥꯕꯗꯤ ꯂꯣꯏꯁꯤꯟꯕ ꯉꯝꯒꯟꯗꯦ꯫ ꯑꯇꯩ ꯑꯔꯦꯝꯕ ꯊꯥꯁꯤꯡꯗꯤ ꯐꯩ꯫ ꯂꯟ ꯊꯨꯝ ꯐꯪꯉꯤ, ꯅꯥꯔꯕꯁꯨ ꯀꯔꯤꯁꯨ ꯇꯧꯔꯣꯏ꯫ ꯅꯣꯡꯄꯣꯛ ꯆꯤꯡꯈꯩ ꯀꯧꯕ꯭ꯔꯨ ꯃꯥꯏꯀꯩꯁꯤꯡꯗ ꯑꯍꯤꯡ ꯌꯥꯏꯔꯦꯛꯅ ꯆꯠꯄ ꯐꯠꯇꯦ꯫ ꯃꯥꯏꯀꯩ ꯑꯗꯣꯝꯒꯤ ꯃꯤꯒ ꯂꯨꯅ ꯇꯤꯟꯅꯕ ꯂꯣꯏꯅꯕꯁꯨ ꯀꯌꯥ ꯐꯠꯇꯦ, ꯄꯥꯡꯗꯦ꯫ ꯍꯩꯅ ꯁꯤꯡꯅ ꯂꯣꯏꯅꯧꯋꯣ꯫ ꯐꯠꯇꯕ ꯀꯣꯛꯅꯕꯒꯤ ꯃꯇꯥꯡꯁꯨ ꯈꯔ ꯑꯁꯤꯗ ꯃꯌꯥꯝꯗ ꯎꯠꯆꯒꯦ꯫ ꯍꯩꯔꯨꯛ, ꯄꯥꯅꯥ, ꯀ꯭ꯋꯥ, ꯑꯍꯥꯎ ꯑꯊꯨꯝ ꯈꯔ, ꯈꯣꯏꯔꯨ ꯊꯥꯎꯃꯩ ꯑꯃ, ꯗꯈꯤꯅꯥ ꯍꯥꯏꯕꯗꯤ ꯑꯀꯠꯁꯦꯟ ꯑꯃ ꯌꯥꯎꯗꯨꯅ ꯂꯥꯇꯣꯟ ꯑꯃꯗ ꯆꯦꯡ ꯈꯔ ꯍꯥꯞꯂꯒ ꯌꯦꯟꯕꯥ ꯑꯉꯥꯡꯕ ꯑꯃ ꯎꯁꯤꯟ ꯁꯤꯟꯗꯨꯅ ꯃꯊꯛꯀꯤ ꯂꯥꯏ ꯃꯃꯤꯡ ꯑꯁꯤꯗ ꯍꯥꯏꯖꯔꯒ ꯈꯨꯔꯨꯝꯗꯨꯅ ꯀꯠꯂꯨ꯫ ꯁꯨꯃꯥꯡꯗ ꯅꯠꯇ꯭ꯔꯒ ꯃꯥꯡꯒꯣꯟꯗ ꯀꯠꯂꯨ꯫ ꯌꯦꯟꯗꯤ ꯋꯥꯏꯕ ꯌꯥꯗꯦ꯫ ꯀꯠꯂꯤꯕ ꯏꯃꯨꯡꯒꯤ ꯃꯤ ꯑꯃꯗꯤ ꯃꯥꯒꯤ ꯁꯥꯒꯩꯒꯤ ꯃꯤꯅ ꯌꯦꯟꯗꯨ ꯐꯥꯕ ꯌꯥꯗꯦ, ꯐꯠꯇꯦ꯫ ꯃꯁꯥꯗ ꯍꯟꯖꯤꯟꯗꯨꯅ ꯅꯥꯒꯅꯤ, ꯑꯋꯥ ꯑꯅꯥ ꯐꯪꯒꯅꯤꯌꯦ, ꯆꯦꯛꯁꯤꯟꯕꯤꯌꯨ꯫ ꯀꯥꯛꯂꯦꯟꯗ ꯐꯝꯕ ꯐꯝꯒꯤ ꯃꯇꯥꯡꯒꯤ ꯑꯐ ꯐꯠꯇꯁꯨ ꯈꯔ ꯈꯪꯃꯤꯟꯅꯁꯤ꯫ ꯁꯥꯗꯣꯡꯕ ꯂꯥꯏꯗꯤ ꯋꯥꯡꯕ꯭ꯔꯦꯜ ꯀꯧꯏ꯫ ꯀꯥꯛꯂꯦꯟꯒꯤ ꯃꯃꯤꯡꯗꯤ ꯇꯁꯪꯂꯥ ꯀꯧꯏ꯫ ꯌꯦꯛꯅꯕ ꯊꯥꯗꯤ ꯃꯦꯔꯥ ꯍꯤꯌꯥꯡꯒꯩ ꯑꯅꯤ ꯑꯁꯤꯅꯤ꯫ ꯑꯅꯥ ꯑꯌꯦꯛ, ꯋꯥꯊꯣꯛ ꯂꯥꯟꯊꯣꯛ, ꯑꯐꯥ ꯑꯄꯨꯟ, ꯑꯀꯤ ꯑꯈꯪ ꯅꯪꯒꯜꯂꯤ꯫ ꯌꯨꯝꯗ ꯂꯩꯅꯤꯡꯗꯕ, ꯀꯣꯏꯅ ꯆꯠꯂꯒ ꯅꯨꯡꯉꯥꯏꯕ ꯑꯣꯏꯕ, ꯑꯋꯥꯡꯕ ꯀꯥꯕ ꯐꯠꯇꯕ ꯑꯁꯤꯅꯆꯤꯡꯕ ꯑꯌꯦꯠꯄ ꯅꯤꯡꯕ ꯊꯨꯡꯗꯕ ꯈꯔꯁꯨ ꯄꯤꯒꯜꯂꯤ꯫ ꯑꯇꯩ ꯑꯔꯦꯝꯕ ꯊꯥꯗꯤ ꯁꯦꯟ ꯊꯨꯝ ꯃꯥꯟ ꯆꯥꯡ ꯐꯪꯏ, ꯅꯤꯡꯕ ꯊꯨꯡꯏ, ꯂꯂꯣꯟ ꯏꯇꯤꯛ ꯇꯧꯔꯕꯁꯨ ꯑꯣꯏꯖꯩ꯫ ꯅꯣꯡꯄꯣꯛ ꯆꯤꯡꯈꯩ ꯑꯋꯥꯡ ꯃꯥꯏꯀꯩꯁꯤꯡ ꯑꯁꯤꯗ ꯆꯠꯊꯣꯛ ꯆꯠꯁꯤꯟ ꯇꯧꯕ ꯐꯠꯇꯦ, ꯑꯌꯦꯠꯄ ꯄꯤꯒꯜꯂꯤ꯫ ꯑꯁꯤꯒꯤ ꯃꯥꯏꯀꯩꯁꯤꯡ ꯑꯁꯤꯗꯒꯤ ꯃꯤ ꯇꯤꯟꯅꯕ ꯂꯣꯏꯅꯕ ꯀꯌꯥ ꯐꯠꯇꯦ꯫ ꯐꯠꯇꯕꯁꯤꯡ ꯑꯁꯤꯒꯤ ꯀꯣꯛꯅꯅꯕꯒꯤ ꯃꯇꯥꯡꯁꯨ ꯈꯔ ꯈꯪꯃꯤꯟꯅꯁꯤ꯫ ꯑꯉꯥꯡꯕ ꯃꯆꯨꯗ ꯋꯥꯎꯊꯣꯛꯄ ꯌꯦꯟꯕꯥ ꯑꯃ ꯎꯁꯤꯜ ꯀꯠꯂꯨ꯫ ꯍꯩꯔꯨꯛ ꯇꯥꯡꯒ, ꯄꯥꯅꯥ ꯇꯥꯡꯒ, ꯈꯣꯏꯔꯨ ꯊꯥꯎꯃꯩ, ꯗꯈꯤꯅꯥ, ꯅꯣꯡꯄꯣꯛ ꯑꯣꯟꯕ ꯂꯥꯇꯣꯟ ꯑꯃꯗ ꯈꯔ ꯆꯦꯡ ꯈꯔ ꯍꯥꯞꯂꯒ ꯀꯁꯪꯂ ꯀꯧꯕ ꯂꯥꯏꯗ ꯀꯠꯆꯧꯋꯣ꯫ ꯑꯋꯥꯕ ꯑꯅꯥ ꯑꯌꯦꯛ ꯀꯌꯥ ꯀꯣꯛꯀꯅꯤ꯫ ꯂꯧꯕꯨꯛ ꯂꯝꯍꯥꯡꯗ ꯎꯁꯤꯟꯒꯤ ꯊꯧ ꯑꯁꯤ ꯄꯥꯡꯊꯣꯛꯎ꯫ ꯌꯦꯟꯗꯤ ꯋꯥꯏꯕ ꯌꯥꯗꯦ꯫ ꯌꯨꯝꯒꯤ ꯃꯤꯅ ꯐꯥꯕ ꯆꯥꯕ ꯌꯥꯗꯦ꯫ ꯎꯁꯤꯟ ꯁꯤꯟꯕꯗꯤ ꯇꯠꯅꯕ ꯅꯨꯃꯤꯠꯇ ꯌꯥꯆꯪꯕ ꯃꯇꯝꯗ ꯀꯠꯂꯨ, ꯐꯕꯅꯦ, ꯀꯥꯟꯅꯕꯅꯦ꯫ ꯑꯃꯨꯛ ꯇꯥꯏꯕꯪꯒꯤ ꯆꯍꯤ ꯃꯇꯥꯡꯒꯤ ꯃꯇꯨꯡ ꯏꯟꯅ ꯇꯣꯛꯄꯗ ꯐꯝ ꯐꯝꯕꯒꯤ ꯃꯇꯥꯡꯒꯤ ꯑꯐ ꯐꯠꯇꯁꯨ ꯈꯔ ꯈꯪꯃꯤꯟꯅꯁꯤ꯫ ꯁꯥꯗꯣꯡꯕ ꯂꯥꯏꯗꯤ ꯊꯥꯡꯖꯤꯡ ꯀꯧꯏ꯫ ꯇꯣꯛꯄꯒꯤ ꯃꯃꯤꯡꯗꯤ ꯌꯥꯡ ꯀꯁꯥ ꯀꯧꯏ꯫ ꯌꯦꯛꯅꯕ ꯊꯥꯗꯤ ꯍꯤꯌꯥꯡꯒꯩ, ꯐꯥꯏꯔꯦꯜ, ꯁꯖꯤꯕꯨ ꯑꯍꯨꯝ ꯑꯁꯤꯅꯤ꯫ ꯑꯅꯥ ꯑꯌꯦꯛ, ꯋꯥꯊꯣꯛ ꯂꯥꯟꯊꯣꯛ ꯅꯪꯒꯟꯕ, ꯊꯕꯛꯇꯤ ꯁꯨꯅꯤꯡꯗꯕ, ꯑꯍꯥꯎꯕꯗꯤ ꯆꯥꯅꯤꯡꯕ, ꯏꯀꯥꯏꯕ, ꯋꯥꯀꯣꯡꯕ ꯐꯪꯒꯟꯕ, ꯁꯦꯟ ꯊꯨꯝ ꯆꯠꯀꯟꯕ, ꯃꯤꯅ ꯅꯨꯡꯁꯤꯗꯕ, ꯂꯝ ꯑꯊꯥꯞꯄ ꯆꯠꯄ ꯐꯠꯇꯕ ꯑꯁꯤꯅꯆꯤꯡꯕ ꯑꯌꯦꯠꯄ ꯅꯤꯡꯕ ꯊꯨꯡꯗꯕ ꯄꯤꯒꯜꯂꯤ꯫ ꯑꯇꯩ ꯊꯥꯗꯤ ꯐꯩꯌꯦ꯫ ꯃꯩꯔꯝ, ꯑꯋꯥꯡ, ꯀꯧꯕ꯭ꯔꯨ ꯃꯥꯏꯀꯩꯁꯤꯡ ꯑꯁꯤ ꯄꯛꯅꯗꯕ ꯃꯥꯏꯀꯩꯅꯤ꯫ ꯃꯥꯏꯀꯩ ꯑꯁꯤꯗ ꯂꯩꯕ ꯃꯤꯒ ꯇꯤꯟꯅꯕ ꯂꯣꯏꯅꯕ ꯀꯌꯥ ꯐꯕ ꯋꯥꯠꯂꯤ, ꯆꯦꯛꯁꯤꯟꯕ ꯐꯩ꯫ ꯐꯠꯇꯕꯁꯤꯡ ꯑꯁꯤꯒꯤꯁꯨ ꯀꯣꯛꯅꯅꯕꯒꯤ ꯃꯇꯥꯡꯗꯨ ꯈꯔ ꯈꯪꯃꯤꯟꯅꯁꯤ꯫ ꯑꯃꯨꯕ ꯃꯆꯨꯗ ꯑꯉꯧꯕ ꯃꯆꯨꯅ ꯃꯔꯤꯛ ꯃꯔꯤꯛ ꯀꯥꯞꯄ ꯆꯦꯡꯒꯣꯏ ꯃꯥꯟꯕ ꯃꯆꯨꯒꯤ ꯌꯦꯝꯕꯥ ꯑꯃ ꯎꯁꯤꯜ ꯑꯣꯏꯅ ꯀꯠꯂꯨ ꯐꯕꯅꯦ꯫ ꯍꯩꯔꯨꯛ ꯇꯥꯡꯒ ꯄꯥꯅꯥ ꯇꯥꯡꯒ ꯀꯕꯣꯛ ꯑꯊꯨꯝ ꯑꯍꯥꯎ ꯈꯔ, ꯈꯣꯏꯔꯨ ꯊꯥꯎꯃꯩ, ꯑꯀꯠꯁꯦꯜ ꯍꯥꯏꯕꯗꯤ ꯗꯈꯤꯅꯥ ꯑꯃ, ꯂꯥꯇꯣꯟ ꯑꯃꯗ ꯆꯦꯡ ꯈꯔ ꯍꯥꯞꯂꯒ ꯎꯁꯤꯟ ꯁꯤꯟꯗꯨꯅ ꯌꯥꯡ ꯀꯁꯥꯞ ꯀꯧꯕ ꯂꯥꯏꯗ ꯍꯥꯏꯖꯔꯒ ꯀꯠꯂꯨ ꯐꯕꯅꯦ, ꯀꯣꯛꯄꯅꯦ꯫ ꯑꯃꯨꯛ ꯇꯥꯏꯕꯪꯅ ꯆꯍꯤ ꯃꯇꯥꯡꯒꯤ ꯃꯇꯨꯡ ꯏꯟꯅ ꯁꯥꯃꯨꯗ ꯐꯝ ꯐꯝꯕꯒꯤ ꯑꯐ ꯐꯠꯇꯁꯨ ꯈꯔ ꯈꯪꯃꯤꯟꯅꯁꯤ꯫ ꯁꯥꯗꯣꯡꯕ ꯂꯥꯏꯗꯤ ꯅꯣꯡꯄꯣꯛ ꯑꯄꯥꯟꯕ ꯀꯧꯏ꯫ ꯁꯥꯃꯨꯒꯤ ꯃꯃꯤꯡꯗꯤ ꯁꯥꯄꯨꯌꯥ ꯀꯧꯏ꯫ ꯌꯦꯛꯅꯕ ꯊꯥꯗꯤ ꯁꯖꯤꯕꯨ, ꯀꯥꯂꯦꯟ, ꯊꯋꯥꯟ ꯑꯍꯨꯝ ꯑꯁꯤꯅꯤ꯫ ꯑꯅꯥ ꯑꯌꯦꯛ, ꯋꯥꯊꯣꯛ ꯂꯥꯟꯊꯣꯛ ꯅꯪꯒꯟꯕ, ꯋꯥꯀꯣꯡꯕ ꯅꯪꯕ, ꯀꯨꯆꯨ ꯃꯨꯕ, ꯃꯨꯅ ꯋꯥꯎꯕ, ꯃꯤ ꯇꯤꯟꯅꯕ ꯐꯠꯇꯕ, ꯐꯤ ꯑꯃꯨꯕ ꯂꯩꯕ ꯁꯤꯖꯤꯟꯅꯕ ꯐꯠꯇꯕ, ꯁꯥ ꯁꯟꯅꯆꯤꯡꯕ ꯐꯨꯕ ꯍꯥꯠꯄ ꯐꯠꯇꯕ, ꯊꯕꯛ ꯇꯧꯕꯗ ꯀꯥꯟꯅꯗꯕ ꯑꯁꯤꯅꯆꯤꯡꯕ ꯑꯌꯦꯠꯄ ꯅꯤꯡꯕ ꯊꯨꯡꯗꯕ ꯐꯪꯒꯅꯤ꯫ ꯑꯇꯩ ꯂꯦꯝꯍꯧꯕ ꯊꯥꯗꯤ ꯐꯩꯌꯦ꯫ ꯅꯨꯄꯥ ꯅꯨꯄꯤ ꯐꯪꯕ, ꯏꯆꯥꯛ ꯏꯔꯜ ꯐꯪꯕ, ꯗꯣꯂꯥꯏ ꯇꯣꯡꯕ ꯐꯪꯕ, ꯐꯝꯅꯥꯏꯕ ꯐꯪꯕ ꯑꯁꯤꯅꯆꯤꯡꯕ ꯑꯐꯕ ꯐꯪꯏ꯫ ꯁꯟꯊꯣꯛ, ꯀꯧꯕ꯭ꯔꯨ, ꯅꯣꯡꯆꯨꯞ ꯃꯥꯏꯀꯩꯁꯤꯡꯁꯤ ꯄꯛꯅꯗꯕ ꯃꯥꯏꯀꯩꯅꯤ꯫ ꯃꯥꯏꯀꯩꯁꯤꯡ ꯑꯁꯤꯗ ꯆꯠꯄ, ꯑꯍꯤꯡ ꯌꯥꯏꯔꯦꯛꯄ ꯐꯠꯇꯦ, ꯆꯦꯛꯁꯤꯟꯕ ꯐꯩ꯫ ꯐꯠꯇꯕ ꯀꯣꯛꯅꯕꯒꯤꯁꯨ ꯈꯔ ꯈꯪꯃꯤꯟꯅꯁꯤ꯫ ꯌꯦꯝꯕꯥ ꯑꯃꯨꯕ ꯑꯃꯅ ꯎꯁꯤꯟ ꯀꯠꯂꯨ꯫ ꯍꯩꯔꯨꯛ ꯇꯥꯡꯒ ꯄꯥꯅꯥ ꯇꯥꯡꯒ ꯀꯕꯣꯛ ꯑꯊꯨꯝ ꯑꯍꯥꯎ ꯈꯔ, ꯈꯣꯏꯔꯨ ꯊꯥꯎꯃꯩ ꯑꯃ, ꯑꯀꯠꯁꯦꯜ ꯍꯥꯏꯕꯗꯤ ꯗꯈꯤꯅꯥ ꯑꯃ, ꯅꯣꯡꯄꯣꯛ ꯑꯣꯟꯕ ꯂꯥꯇꯣꯟ ꯑꯃꯗ ꯆꯦꯡ ꯈꯔ ꯍꯥꯞꯂꯒ ꯎꯆꯤꯜ ꯁꯤꯟꯗꯨꯅ ꯁꯥꯄꯨꯌꯥ ꯀꯧꯕ ꯂꯥꯏꯗ ꯍꯥꯏꯖꯔꯒ ꯈꯨꯔꯨꯝꯗꯨꯅ ꯀꯠꯂꯨ ꯐꯕꯅꯦ꯫ ꯊꯧꯔꯝ ꯇꯧꯕꯗꯤ ꯂꯧꯕꯨꯛ ꯂꯝꯍꯥꯡꯗ ꯌꯥꯆꯪꯕ ꯃꯇꯝꯗ ꯇꯠꯅꯕ ꯅꯨꯃꯤꯠꯇ ꯊꯧꯔꯝ ꯑꯁꯤ ꯄꯥꯡꯒꯗꯕꯅꯦ꯫ ꯑꯃꯨꯛ ꯇꯥꯏꯕꯪꯅ ꯁꯟꯒꯤ ꯐꯝꯗ ꯐꯝꯕꯒꯤ ꯑꯐ ꯐꯠꯇ ꯀꯌꯥꯁꯨ ꯈꯔ ꯈꯪꯃꯤꯟꯅꯁꯤ꯫ ꯁꯥꯗꯣꯡꯕ ꯂꯥꯏꯗꯤ ꯁꯅꯥꯃꯍꯤꯅꯤ꯫ ꯁꯟꯒꯤ ꯃꯃꯤꯡꯗꯤ ꯆꯥꯜꯊꯧ ꯀꯧꯏ꯫ ꯌꯦꯛꯅꯕ ꯊꯥꯗꯤ ꯁꯖꯤꯕꯨ, ꯀꯥꯂꯦꯟ, ꯏꯉꯥ꯫ ꯊꯋꯥꯟ ꯊꯥ ꯃꯔꯤ ꯑꯁꯤꯅꯤ꯫ ꯑꯅꯥ ꯑꯌꯦꯛ, ꯋꯥꯊꯣꯛ ꯂꯥꯟꯊꯣꯛ ꯅꯪꯒꯟꯕ, ꯂꯩꯃꯤꯟꯅꯕꯁꯤꯡꯒ ꯑꯃꯗꯤ ꯇꯤꯟꯅꯕꯁꯤꯡꯒ ꯄꯨꯛꯆꯦꯜ ꯇꯤꯟꯅꯗꯕ, ꯋꯥꯀꯣꯡꯕ ꯅꯪꯕ, ꯁꯥ ꯁꯟꯅꯆꯤꯡꯕ ꯃꯈꯣꯡ ꯃꯔꯤ ꯄꯥꯟꯕ ꯆꯥꯕ ꯐꯠꯇꯕ, ꯐꯤ ꯑꯃꯨꯕ ꯁꯤꯖꯤꯟꯅꯕ ꯐꯠꯇꯕ ꯊꯥꯅꯤ꯫ ꯀꯥꯡꯊꯣꯜ, ꯎꯄꯨꯅꯆꯤꯡꯕ ꯃꯈꯣꯡ ꯃꯔꯤ ꯄꯥꯟꯕ ꯂꯩꯕ ꯐꯠꯇꯕ, ꯃꯤꯋꯥ ꯇꯥꯒꯟꯕ ꯑꯁꯤꯅꯆꯤꯡꯕ ꯑꯌꯦꯠꯄ, ꯅꯤꯡꯕ ꯊꯨꯡꯗꯕ ꯄꯤꯒꯅꯤ꯫ ꯑꯇꯩ ꯂꯦꯝꯍꯧꯕ ꯊꯥꯗꯤ ꯐꯩꯌꯦ꯫ ꯆꯤꯡꯈꯩ, ꯅꯣꯡꯆꯨꯞ, ꯁꯟꯊꯣꯡ ꯃꯥꯏꯀꯩꯁꯤꯡ ꯑꯁꯤ ꯄꯛꯅꯗꯕ ꯃꯥꯏꯀꯩꯅꯤ꯫ ꯆꯠꯊꯣꯛ ꯆꯠꯁꯤꯟ ꯇꯧꯕ ꯐꯠꯇꯦ, ꯑꯃꯥꯡ ꯑꯇꯥ ꯑꯣꯏꯕ ꯌꯥꯏꯌꯦ꯫ ꯐꯠꯇꯕ ꯀꯣꯛꯅꯕꯒꯤ ꯃꯇꯥꯡꯁꯨ ꯈꯪꯃꯤꯟꯅꯁꯤ꯫ ꯎꯐꯛꯄ ꯃꯆꯨꯒꯤ ꯌꯦꯝꯕꯥ ꯑꯃ ꯎꯁꯤꯟ ꯀꯠꯂꯨ꯫ ꯍꯩꯔꯨꯛ ꯇꯥꯡꯒ ꯑꯃ, ꯄꯥꯅ ꯇꯥꯡꯒ ꯑꯃ, ꯑꯊꯨꯝ ꯑꯍꯥꯎ ꯈꯔ, ꯈꯣꯏꯔꯨ ꯊꯥꯎꯃꯩ ꯑꯍꯨꯝ, ꯑꯀꯠꯁꯦꯜ ꯍꯥꯏꯕꯗꯤ ꯗꯈꯤꯅꯥ ꯑꯃ, ꯅꯣꯡꯄꯣꯛ ꯑꯣꯟꯕ ꯂꯥꯇꯣꯟ ꯑꯃꯗ ꯆꯦꯡ ꯃꯨꯠ ꯑꯃ ꯍꯥꯞꯂꯒ ꯎꯁꯤꯟ ꯁꯤꯟꯗꯨꯅ ꯆꯥꯜꯊꯧ ꯀꯧꯕ ꯂꯥꯏꯗ ꯍꯥꯏꯖꯔꯒ ꯈꯨꯔꯨꯝꯗꯨꯅ ꯀꯠꯆꯧꯋꯣ꯫ ꯐꯕꯅꯦ, ꯀꯥꯟꯅꯕꯅꯦ꯫ ꯌꯦꯟꯗꯤ ꯋꯥꯏꯕ ꯌꯥꯗꯦ꯫ ꯏꯃꯨꯡ ꯃꯅꯨꯡꯒꯤ ꯃꯤꯅ, ꯁꯥꯒꯩ ꯅꯥꯇꯩꯁꯤꯡꯅ ꯌꯦꯟꯗꯨ ꯐꯥꯕ ꯆꯥꯕ ꯌꯥꯗꯦ, ꯐꯠꯇꯦ꯫ ꯐꯥꯕ ꯆꯥꯕ ꯇꯥꯔꯕꯗꯤ ꯑꯃꯨꯛ ꯑꯋꯥ ꯑꯅꯥ ꯀꯌꯥ ꯍꯟꯖꯤꯟꯗꯨꯅ ꯑꯋꯥꯕ ꯂꯥꯡꯐꯝ ꯀꯌꯥ ꯃꯥꯌꯣꯛꯅꯒꯅꯤꯌꯦ꯫ ꯊꯧꯔꯝ ꯇꯧꯕꯗꯤ ꯌꯥꯆꯪꯕ ꯃꯇꯝꯗ ꯁꯨꯃꯥꯡꯗ ꯆꯤꯡꯈꯩ ꯃꯥꯏꯀꯩ ꯑꯣꯟꯗꯨꯅ ꯇꯧꯒꯗꯕꯅꯤ꯫ ꯑꯃꯨꯛ ꯇꯥꯏꯄꯪꯒꯤ ꯆꯍꯤ ꯃꯇꯥꯡꯒꯤ ꯃꯇꯨꯡ ꯏꯟꯅ ꯂꯤꯟꯗ ꯐꯝ ꯐꯝꯕꯒꯤ ꯑꯐ ꯐꯠꯇ ꯀꯌꯥꯁꯨ ꯑꯃꯨꯛ ꯈꯪꯃꯤꯟꯅꯁꯤꯗꯣ꯫ ꯁꯥꯗꯣꯡꯕ ꯂꯥꯏꯗꯤ ꯂꯤꯁꯤꯡ ꯆꯥꯏꯕ ꯄꯥꯈꯪꯕ ꯀꯧꯏ꯫ ꯂꯤꯟꯒꯤ ꯃꯃꯤꯡꯅ ꯇꯤꯟꯂꯤ ꯂꯦꯟ ꯀꯧꯏ꯫ ꯌꯦꯛꯅꯕ ꯊꯥꯗꯤ ꯁꯖꯤꯕꯨ, ꯏꯉꯦꯟ, ꯂꯥꯡꯕꯟ, ꯐꯥꯏꯔꯦꯟ ꯊꯥ ꯃꯔꯤ ꯑꯁꯤꯅꯤ꯫ ꯑꯅꯥ ꯑꯌꯦꯛ, ꯋꯥꯊꯣꯛ ꯂꯥꯟꯊꯣꯛ ꯅꯪꯒꯟꯕ, ꯅꯤꯡꯕ ꯊꯨꯡꯗꯕ, ꯌꯩꯈꯥꯏꯒꯟꯕ, ꯃꯌꯦꯛ ꯅꯥꯏꯕ ꯃꯆꯨꯒꯤ ꯄꯣꯠ ꯁꯤꯖꯤꯟꯅꯕ ꯐꯠꯇꯕ, ꯃꯤꯅ ꯀꯤ ꯇꯨꯀꯠꯆꯕ, ꯋꯥꯔꯩ ꯆꯦꯟꯒꯟꯕ ꯑꯁꯤꯅꯆꯤꯡꯕ ꯑꯌꯦꯠꯄ ꯈꯔ ꯄꯤꯒꯅꯤ꯫ ꯑꯇꯩ ꯊꯥꯗꯤ ꯐꯩꯌꯦ꯫ ꯅꯣꯡꯆꯨꯞ, ꯁꯟꯊꯣꯡ, ꯃꯈꯥ ꯃꯥꯏꯀꯩꯁꯤꯡ ꯑꯁꯤ ꯄꯛꯅꯗꯦ꯫ ꯑꯇꯩ ꯑꯇꯩ ꯊꯥꯗꯤ ꯑꯗꯨꯒ ꯃꯥꯏꯀꯩꯁꯤꯡꯗꯤ ꯄꯛꯅꯩꯌꯦ꯫ ꯑꯐꯕ, ꯆꯥꯎꯈꯠꯄ, ꯅꯨꯡꯉꯥꯏꯕ ꯊꯕꯛ ꯊꯧꯔꯝꯁꯤꯡ ꯍꯥꯏꯔꯤꯕ ꯅꯨꯃꯤꯠ ꯊꯥ ꯑꯁꯤꯗ ꯄꯥꯡꯊꯣꯛꯄ ꯐꯒꯅꯤ, ꯉꯝꯒꯅꯤ꯫ ꯌꯥꯝꯅ ꯐꯕ ꯃꯇꯝꯅꯤ ꯁꯤꯅ꯫ ꯐꯠꯇꯕꯒꯤ ꯀꯣꯛꯅꯅꯕꯒꯤ ꯃꯇꯥꯡꯗꯁꯨ ꯈꯔ ꯈꯪꯃꯤꯟꯅꯁꯤ꯫ ꯉꯥꯄ꯭ꯔꯨꯝ ꯑꯍꯤꯡꯕ ꯑꯃ ꯂꯥꯇꯣꯟ ꯑꯃꯗ ꯍꯥꯞꯂꯒ ꯊꯥꯡꯅ ꯀꯛꯂꯒ ꯎꯁꯤꯜ ꯀꯠꯂꯨ꯫ ꯍꯩꯔꯨꯛ ꯇꯥꯡꯒ ꯑꯃ, ꯄꯥꯅ ꯇꯥꯡꯒ ꯑꯃ, ꯀꯕꯣꯛ ꯑꯊꯨꯝ ꯑꯍꯥꯎ ꯈꯔ, ꯈꯣꯏꯔꯨ ꯊꯥꯎꯃꯩ ꯑꯃ, ꯑꯀꯠ ꯁꯦꯜ ꯍꯥꯏꯕꯗꯤ ꯗꯈꯤꯅꯥ ꯑꯃ ꯌꯥꯎꯅ ꯎꯁꯤꯟ ꯁꯤꯟꯗꯨꯅ ꯇꯤꯟꯂꯤꯂꯦꯟ ꯀꯧꯕ ꯂꯥꯏꯗ ꯍꯥꯏꯖꯔꯒ ꯈꯨꯔꯨꯝꯗꯨꯅ ꯀꯠꯆꯧꯋꯣ, ꯐꯕꯅꯦ꯫ ꯊꯧꯔꯝꯗꯤ ꯀꯣꯟꯊꯣꯡ ꯋꯥꯡꯃꯗ ꯃꯈꯥ ꯃꯥꯏꯀꯩ ꯑꯣꯜꯂꯒ ꯀꯠꯂꯨ, ꯐꯕꯅꯦ꯫ ꯑꯃꯨꯛ ꯇꯥꯏꯕꯪꯒꯤ ꯆꯍꯤ ꯃꯇꯥꯡꯒꯤ ꯃꯇꯨꯡ ꯏꯟꯅ ꯎꯆꯤꯗ ꯐꯝ ꯐꯝꯕꯒꯤ ꯑꯐ ꯐꯠꯇ ꯀꯌꯥꯁꯨ ꯑꯃꯨꯛ ꯈꯪꯃꯤꯟꯅꯁꯤ꯫ ꯁꯥꯗꯣꯡꯕ ꯂꯥꯏꯗꯤ ꯀꯣꯔꯧꯍꯟꯕ ꯀꯧꯏ꯫ ꯎꯆꯤꯒꯤ ꯃꯃꯤꯡꯅ ꯔꯥꯍꯨꯍꯥ ꯀꯧꯋꯦ꯫ ꯌꯦꯛꯅꯕ ꯊꯥꯗꯤ ꯁꯖꯤꯕꯨ, ꯋꯥꯛꯆꯤꯡ, ꯐꯥꯏꯔꯦꯜ ꯑꯍꯨꯝ ꯑꯁꯤꯅꯤ꯫ ꯑꯅꯥ ꯑꯌꯦꯛ, ꯋꯥꯊꯣꯛ ꯂꯥꯟꯊꯣꯛ ꯅꯪꯒꯟꯕ, ꯌꯩꯈꯥꯏꯕ ꯌꯥꯝꯒꯟꯕ, ꯌꯨꯝ ꯀꯩꯅꯆꯤꯡꯕ ꯁꯤꯕ ꯐꯠꯇꯕ, ꯃꯩ ꯏꯁꯤꯡꯅ ꯌꯦꯡꯊꯤꯕ, ꯂꯜ ꯊꯨꯝ ꯃꯥꯡꯒꯟꯕ, ꯃꯆꯤꯟ ꯇꯨꯝꯕ, ꯃꯌꯥ ꯆꯧꯕ ꯃꯤ ꯇꯤꯟꯅꯕ ꯐꯠꯇꯕ, ꯃꯤꯅ ꯎꯁꯤꯠꯇꯕ, ꯅꯨꯡꯁꯤꯕ ꯋꯥꯠꯄ ꯑꯁꯤꯅꯆꯤꯡꯕ ꯑꯌꯦꯠꯄ ꯄꯤꯒꯜꯂꯤ꯫ ꯑꯇꯩ ꯂꯦꯝꯍꯧꯕ ꯊꯥꯗꯤ ꯀꯥꯟꯅꯕ ꯐꯪꯉꯤ, ꯐꯩꯌꯦ꯫ ꯑꯃꯨꯛ ꯐꯠꯇꯕ ꯀꯣꯛꯅꯕꯒꯤ ꯃꯇꯥꯡꯁꯨ ꯈꯪꯃꯤꯟꯅꯁꯤ꯫ ꯌꯦꯝꯕꯥ ꯑꯃꯨꯕ ꯑꯃꯅ ꯎꯁꯤꯟ ꯀꯠꯂꯨ꯫ ꯋꯥꯈꯜꯅ ꯅꯨꯃꯤꯠꯇ ꯑꯣꯟꯗꯨꯅ ꯀꯠꯂꯨ꯫ ꯍꯩꯔꯨꯛ ꯇꯥꯡꯒ ꯑꯃ, ꯄꯥꯅ ꯇꯥꯡꯒ ꯑꯃ, ꯀꯕꯣꯛ ꯑꯊꯨꯝ ꯑꯍꯥꯎ ꯈꯔ, ꯈꯣꯏꯔꯨ ꯊꯥꯎꯃꯩ ꯑꯍꯨꯝ, ꯑꯀꯠ ꯁꯦꯜ ꯍꯥꯏꯕꯗꯤ ꯗꯈꯤꯅꯥ ꯑꯃ, ꯅꯣꯡꯄꯣꯛ ꯑꯣꯟꯕ ꯂꯥꯇꯣꯟ ꯑꯃꯗ ꯆꯦꯡ ꯃꯨꯠ 3 ꯍꯥꯞꯂꯒ ꯎꯁꯤꯟ ꯁꯤꯟꯗꯨꯅ ꯔꯥꯍꯨꯍꯥ ꯀꯧꯕ ꯂꯥꯏꯗ ꯀꯠꯂꯨ, ꯐꯕꯅꯦ, ꯀꯥꯟꯅꯕꯅꯦ꯫ ꯑꯃꯨꯛ ꯇꯥꯏꯕꯪꯅ ꯆꯍꯤ ꯃꯇꯥꯡ ꯃꯇꯝꯒꯤ ꯃꯇꯨꯡ ꯏꯟꯅ ꯅꯣꯡꯁꯥꯗ ꯐꯝ ꯐꯝꯕꯒꯤ ꯃꯇꯥꯡꯗ ꯑꯐ ꯐꯠꯇꯁꯨ ꯈꯔ ꯈꯪꯃꯤꯟꯅꯁꯤ꯫ ꯁꯥꯗꯣꯡꯕ ꯂꯥꯏꯗꯤ ꯄꯥꯈꯪꯕ ꯀꯧꯏ꯫ ꯅꯣꯡꯁꯥꯒꯤ ꯃꯃꯤꯡꯗꯤ ꯄꯣꯇꯥꯍꯥ ꯀꯧꯋꯦ꯫ ꯌꯦꯛꯅꯕ ꯊꯥꯗꯤ ꯀꯥꯂꯦꯟ, ꯋꯥꯛꯆꯤꯡ, ꯂꯝꯇꯥ ꯑꯍꯨꯝ ꯑꯁꯤꯅꯤ꯫ ꯑꯅꯥ ꯑꯌꯦꯛ, ꯋꯥꯊꯣꯛ ꯂꯥꯟꯊꯣꯛ ꯅꯪꯒꯟꯕ, ꯌꯩꯈꯥꯏꯒꯟꯕ, ꯏꯈꯥ ꯇꯥꯕ ꯃꯤꯒ ꯈꯠꯅꯕꯗ ꯏꯀꯥꯏꯕ ꯐꯪꯒꯟꯕ, ꯁꯦꯜ ꯊꯨꯝ ꯆꯠꯀꯟꯕ, ꯁꯤꯕꯒ ꯃꯥꯟꯅꯅ ꯋꯥꯈꯜ ꯅꯨꯡꯉꯥꯏꯇꯕ ꯐꯪꯒꯟꯕ ꯑꯁꯤꯅꯆꯤꯡꯕ ꯑꯌꯦꯠꯄ, ꯅꯤꯡꯕ ꯊꯨꯡꯗꯕ ꯈꯔ ꯐꯪꯒꯜꯂꯤ, ꯄꯤꯒꯜꯂꯤ꯫ ꯑꯉꯧꯕ ꯃꯆꯨꯒꯤ ꯄꯣꯠ ꯆꯩ ꯂꯩꯕ ꯐꯠꯇꯦ꯫ ꯑꯇꯩ ꯂꯦꯝꯍꯧꯕ ꯊꯥꯗꯤ ꯐꯩꯌꯦ꯫ ꯂꯩꯃ ꯅꯤꯡꯊꯧꯅ ꯑꯆꯧ ꯑꯁꯥꯡꯅ ꯂꯟ ꯀꯨꯕꯤꯌꯦ꯫ ꯌꯨꯝ ꯄꯥꯟꯕꯁꯨ ꯌꯥꯏ, ꯀꯥꯟꯅꯕꯁꯨ ꯐꯪꯏ꯫ ꯃꯈꯥ, ꯃꯩꯔꯝ, ꯅꯣꯡꯄꯣꯛ ꯃꯥꯏꯀꯩꯁꯤꯡ ꯑꯁꯤ ꯄꯛꯅꯗꯦ, ꯐꯠꯇꯦ꯫ ꯑꯃꯨꯛ ꯐꯠꯇꯕ ꯀꯣꯛꯅꯅꯕꯒꯤ ꯃꯇꯥꯡꯁꯨ ꯈꯪꯃꯤꯟꯅꯁꯤ꯫ ꯑꯉꯧꯕ ꯃꯆꯨꯒꯤ ꯌꯦꯟꯕꯥ ꯑꯃꯅ ꯎꯁꯤꯟ ꯀꯠꯂꯨ, ꯐꯕꯅꯦ꯫ ꯍꯩꯔꯨꯛ ꯇꯥꯡꯒ ꯑꯃ, ꯄꯥꯅ ꯇꯥꯡꯒ ꯑꯃ, ꯀꯕꯣꯛ ꯑꯊꯨꯝ ꯑꯍꯥꯎ ꯈꯔ, ꯈꯣꯏꯔꯨ ꯊꯥꯎꯃꯩ ꯑꯃ, ꯑꯀꯠꯁꯦꯜ ꯍꯥꯏꯕꯗꯤ ꯗꯈꯤꯅꯥ ꯑꯃ, ꯅꯣꯡꯄꯣꯛ ꯑꯣꯟꯕ ꯂꯥꯇꯣꯟ ꯑꯃꯗ ꯆꯦꯡ ꯃꯨꯠ 3 ꯍꯥꯞꯂꯒ ꯎꯁꯤꯟ ꯁꯤꯟꯗꯨꯅ ꯄꯣꯇꯥꯍ ꯀꯧꯕ ꯂꯥꯏꯗ ꯍꯥꯏꯖꯔꯒ ꯀꯠꯆꯧꯋꯣ꯫ ꯐꯕꯅꯦ, ꯀꯥꯟꯅꯕꯅꯦ꯫ ꯑꯁꯤꯒꯤ ꯎꯁꯤꯟ ꯃꯌꯥꯝ ꯑꯁꯤ ꯌꯥꯝꯅ ꯀꯥꯟꯅꯕꯅꯤ, ꯃꯌꯥꯝꯒꯤ ꯀꯥꯟꯅꯅꯕꯒꯤꯗꯃꯛꯇ ꯄꯥꯟꯗꯝ ꯊꯝꯃꯦ ꯍꯥꯏꯔꯒ ꯃꯌꯥꯝꯒꯤ ꯃꯐꯝꯗ ꯈꯔ ꯈꯖꯤꯛ ꯑꯩꯅ ꯑꯈꯪꯕ ꯄꯨꯊꯣꯛꯆꯕꯅꯤ꯫ ꯉꯁꯤꯒꯤ ꯑꯣꯏꯅꯗꯤ ꯃꯇꯥꯡ ꯑꯁꯤꯗ ꯑꯩꯒꯤ ꯚꯤꯗꯤꯑꯣ ꯕ꯭ꯂꯣꯒ ꯑꯁꯤ ꯂꯣꯏꯁꯤꯟꯖꯔꯒꯦ꯫ ꯑꯁꯤꯒꯨꯝꯕ ꯈꯪꯕꯗ ꯌꯥꯝꯅ ꯀꯥꯟꯅꯔꯕ ꯄꯥꯔꯤ ꯄꯨꯔꯤꯒꯤ ꯑꯣꯏꯕ ꯏꯄꯥ ꯏꯄꯨꯅ ꯊꯝꯕꯤꯔꯝꯕ ꯃꯌꯥꯝ ꯑꯃ ꯂꯩꯔꯤ꯫ ꯑꯇꯩ ꯑꯇꯩꯗꯤ ꯑꯩꯒꯤ ꯃꯈꯥ ꯇꯥꯊꯔꯛꯄ ꯚꯤꯗꯤꯑꯣ ꯕ꯭ꯂꯣꯒꯇ ꯑꯣꯏꯅ ꯃꯌꯥꯝ ꯈꯪꯃꯤꯟꯅꯔꯁꯤ꯫ ꯍꯌꯨꯝ ꯁꯤꯗꯕ ꯃꯄꯨ꯫